ꯍꯧꯖꯤꯛ ꯑꯔꯥꯝꯕꯥꯏ ꯇꯦꯡꯒꯣꯜꯒꯤ ꯃꯤ ꯃꯌꯥꯝ, ꯑꯩꯈꯣꯏꯒꯤ ꯊꯧꯄꯨꯕꯁꯤꯡ, ꯈꯨꯠꯂꯥꯏ ꯑꯃꯗꯤ ꯑꯇꯣꯞ ꯑꯇꯣꯞꯄ ꯀꯩꯅꯣ, ꯋꯥꯔꯂꯥꯏꯛ ꯁ꯭ꯇꯣꯔꯁ ꯍꯥꯏꯗꯣꯏꯔꯥ, ꯃꯁꯤ ꯃꯌꯥꯝ ꯄꯨꯔ ꯂꯥꯛꯏ ꯍꯧꯖꯤꯛ꯫ ꯄꯥꯛꯊꯕꯤꯌꯣ, ꯄꯥꯛꯊꯕꯤꯌꯣ꯫ ꯈꯔ ꯈꯔ ꯆꯠꯊꯣꯛꯄꯤꯌꯣ꯫ ꯁꯤ ꯄꯥꯛꯊꯕꯤꯌꯣ, ꯁꯤ ꯌꯥꯔꯣꯏꯌꯦ꯫ ꯑꯗꯨ ꯌꯥꯔꯣꯏꯌꯦ, ꯑꯗꯨ ꯆꯣꯡꯁꯤꯟꯕ ꯌꯥꯔꯣꯏ꯫ ꯍꯧꯖꯤꯛ ꯂꯩꯕ ꯁꯤꯆꯨꯋꯦꯁꯟꯁꯦ ꯅꯤꯌꯥꯁ ꯀꯩꯅꯣꯅꯦ, ꯑꯩꯈꯣꯏꯒꯤ ꯊꯧꯄꯨꯕꯁꯤꯡꯒ ꯂꯥꯛꯃꯤꯟꯅꯕ ꯑꯩꯈꯣꯏꯒꯤ ꯏꯃꯥ ꯏꯕꯦꯟꯁꯤꯡ ꯑꯗꯨ ꯑꯩꯈꯣꯏꯒꯤ ꯒꯦꯠꯀꯤ ꯃꯅꯨꯡꯗ ꯆꯪꯍꯟꯗꯕ꯫ ꯄꯥꯛꯊꯣꯛ, ꯄꯥꯛꯊꯣꯛ, ꯅꯕꯥꯅꯤꯗꯣ꯫ ꯑꯣ, ꯄꯥꯝꯕꯤ ꯆꯪꯕ ꯌꯥꯈꯤꯔꯣꯏꯗ꯭ꯔꯣ? ꯄꯥꯝꯕꯤ ꯃꯅꯨꯡ ꯆꯪꯕ ꯌꯥꯔꯣꯏ ꯍꯥꯏꯔꯕ? ꯍꯥꯏꯔꯤꯕ ꯂꯥꯏ ꯀꯩꯅꯣ ꯇꯧꯕꯒꯤ 10ꯗꯣ, ꯑꯁꯤꯒꯤ ꯒꯥꯔꯤ ꯃꯔꯤꯗꯣ, ꯑꯧ꯫ ꯃꯔꯤꯗꯣ ꯌꯥꯎꯔꯝꯒꯅꯤ꯫ ꯑꯩꯈꯣꯏꯗꯤ ꯈꯨꯠꯂꯥꯏ ꯄꯥꯏ꯫ ꯑꯩꯈꯣꯏ ꯂꯩꯕ ꯉꯝꯗꯦꯕ꯫ ꯑꯩꯈꯣꯏ ꯈꯥꯡꯕ ꯉꯝꯗꯦ ꯍꯥꯏꯕ꯫ ꯌꯥꯅꯕ ꯑꯃ ꯄꯨꯕꯤꯔꯣ, ꯌꯥꯅꯕ ꯑꯃ ꯄꯨꯕꯤꯔꯣ꯫ ꯑꯩꯈꯣꯏ ꯂꯩꯕ ꯉꯝꯗꯦ, ꯑꯩꯈꯣꯏ ꯃꯄꯥꯟꯗ ꯂꯩꯕ ꯉꯝꯗꯦ꯫ ꯏꯆꯥꯁꯤꯡꯒꯤ ꯅꯣꯏ ꯃꯃꯥꯡ ꯂꯩꯔꯒ ꯑꯃꯨꯛ ꯊꯥꯡꯒꯠꯂ ꯅꯝꯃꯗꯤ ꯌꯥꯔꯦ꯫ ꯃꯔꯤ ꯂꯩꯅꯕ ꯀꯃꯥꯟꯗꯔꯗ ꯁꯦꯡꯗꯣꯛꯄꯤꯌꯣ, TMCꯒꯤ꯫ ꯑꯁꯤꯗ ꯀꯣꯟꯅ ꯀꯥꯞꯄꯤꯕ ꯍꯪꯉꯤꯕ꯫ ꯍꯣꯏ, ꯍꯣꯏ, ꯍꯣꯏ꯫ ꯍꯣꯏ, ꯍꯣꯏ꯫ RC꯫ ꯍꯧꯖꯤꯛ ꯑꯔꯥꯝꯕꯥꯏ ꯇꯦꯡꯒꯣꯜꯒꯤ ꯃꯤ ꯃꯌꯥꯝ, ꯑꯩꯈꯣꯏꯒꯤ ꯊꯧꯄꯨꯕꯁꯤꯡ, ꯈꯨꯠꯂꯥꯏ ꯑꯃꯗꯤ ꯑꯇꯣꯞ ꯑꯇꯣꯞꯄ ꯀꯩꯅꯣ, ꯋꯥꯔ-ꯂꯥꯏꯛ ꯁ꯭ꯇꯣꯔꯁ ꯍꯥꯏꯗꯣꯏꯔꯥ, ꯃꯁꯤ ꯃꯌꯥꯝ ꯄꯨꯔ ꯂꯥꯛꯏ ꯍꯧꯖꯤꯛ꯫ ꯍꯥꯏꯔꯤꯕ ꯑꯔꯥꯝꯕꯥꯏ ꯇꯦꯡꯒꯣꯜꯒꯤ ꯍꯥꯏꯇꯥꯔꯦ, ꯃꯥꯏꯀꯩꯗꯒꯤ ꯇꯣꯉꯥꯟ ꯇꯣꯉꯥꯟꯕ ꯒꯥꯔꯤꯁꯤꯡꯗ ꯂꯥꯛꯂꯒ ꯑꯩꯈꯣꯏ ꯃꯁꯥ ꯌꯥꯎꯔꯒ ꯍꯥꯏꯇꯥꯔꯦ, ꯑꯩꯈꯣꯏ ꯒꯥꯔꯤꯁꯤꯡ ꯑꯁꯤꯗꯩꯗ ꯄꯣꯠꯂꯝꯁꯤꯡ ꯑꯗꯨ ꯍꯥꯞꯄꯒ ꯄꯨꯔꯛꯑꯒ ꯃꯅꯨꯡꯁꯤꯗ ꯊꯨꯖꯤꯜꯂꯒ ꯍꯥꯏꯔꯤꯕ ꯈꯨꯠꯂꯥꯏꯁꯤꯡ ꯑꯗꯨ ꯍꯦꯟ ꯑꯣꯚꯔ ꯍꯥꯏꯇꯥꯔꯦ, ꯄꯤꯈꯠꯄꯅꯤ ꯍꯧꯖꯤꯛ ꯇꯧꯗꯣꯔꯤꯕꯁꯤ꯫ ꯈꯨꯠꯂꯥꯏ ꯃꯌꯥꯝ ꯍꯦꯟ ꯑꯣꯚꯔ ꯇꯧꯕꯒꯤ ꯑꯔꯥꯝꯕꯥꯏ ꯀꯥꯡꯕꯨꯒꯤ ꯑꯩꯈꯣꯏꯒꯤ ꯍꯥꯏꯔꯤꯕ ꯃꯔꯛꯁꯤꯗ ꯍꯥꯏꯇꯥꯔꯦ, ꯃꯌꯥꯝ ꯂꯥꯛꯑꯦ꯫ ꯏꯃꯥꯁꯤꯡ ꯌꯥꯎꯔꯤ꯫ ꯏꯃꯥꯁꯤꯡꯒꯤ ꯃꯥꯏꯀꯩꯗꯒꯤ ꯂꯨꯆꯤꯡꯉꯒ ꯑꯗꯨ ꯃꯈꯣꯏ ꯃꯆꯥ ꯃꯁꯨꯁꯤꯡ ꯍꯥꯏꯇꯥꯔꯦ, ꯏꯕꯦꯝꯆꯥꯁꯤꯡ ꯑꯁꯤ ꯏꯃꯥꯁꯤꯡꯅ ꯃꯥꯡ ꯊꯥꯔꯒ ꯄꯨꯔꯛꯑꯒ ꯍꯥꯏꯔꯤꯕ ꯈꯨꯠꯂꯥꯏꯁꯤꯡ ꯑꯗꯨ ꯒꯚꯔꯟꯃꯦꯟꯠ ꯃꯥꯏꯀꯩꯗꯒꯤ ꯍꯥꯏꯔꯤꯕ ꯃꯇꯨꯡ ꯏꯟꯅ ꯃꯥꯏꯀꯩꯗꯒꯤꯗꯤ ꯄꯤꯈꯠꯆꯔꯤ ꯍꯥꯏꯕ ꯆꯞ ꯆꯥꯕ ꯊꯕꯛ ꯑꯗꯨꯅꯤ ꯎꯠꯀꯗꯧꯔꯤꯕꯁꯤ꯫ ꯑꯗꯨ ꯃꯈꯥ ꯇꯥꯅ ꯀꯔꯤ ꯑꯇꯣꯞꯄ ꯁ꯭ꯇꯦꯞ ꯂꯧꯈꯠꯂꯛꯀꯗꯒꯦ ꯒꯚꯔꯅꯔꯒꯤ ꯃꯥꯏꯀꯩꯗꯒꯤ ꯅꯠꯇ꯭ꯔꯒꯅ ꯂꯩꯔꯤꯕ ꯇꯣꯉꯥꯟ ꯇꯣꯉꯥꯟꯕ ꯁꯦꯛꯇꯔ ꯍꯥꯏꯇꯥꯔꯦ, ꯃꯥꯏꯀꯩꯗꯒꯤ ꯀꯔꯤ ꯀꯔꯤ ꯂꯥꯛꯀꯗꯒꯦ ꯍꯥꯏꯕꯗꯨꯗꯤ ꯑꯩꯈꯣꯏ ꯄꯨꯟꯅ ꯌꯦꯡꯃꯤꯟꯅꯁꯤ꯫ ꯐꯥꯔꯁ MR ground ꯍꯧꯖꯤꯛꯀꯤ ꯈꯨꯠꯂꯥꯏ ꯃꯌꯥꯝ ꯑꯃꯗꯤ ꯑꯔꯥꯝꯕꯥꯏ ꯀꯥꯡꯕꯨꯒꯤ ꯒꯥꯔꯤ ꯃꯌꯥꯝ ꯑꯃ ꯄꯨꯂꯞ ꯆꯪꯈ꯭ꯔꯦ꯫ ꯑꯌꯥꯝꯕ ꯑꯗꯨꯝ ꯂꯣꯏꯁꯤꯜꯂꯛꯈ꯭ꯔꯦ꯫ ꯑꯗꯣ ꯈꯨꯠꯂꯥꯏ ꯈꯨꯠꯁꯤꯡ ꯑꯗꯨ ꯃꯈꯥ ꯇꯥꯕ ꯀꯔꯤ ꯀꯔꯤ ꯂꯩꯕꯒꯦ ꯍꯥꯏꯕꯗꯨ ꯌꯦꯡꯕ ꯍꯥꯏꯐꯦꯠ ꯌꯦꯡꯉꯁꯤ꯫ ꯃꯇꯥꯡꯗ ꯄꯥꯎꯗꯝꯖꯔꯤꯕ ꯅꯥꯎꯔꯦꯝ ꯇꯅꯧ, ꯏꯆꯦꯜ ꯅ꯭ꯌꯨꯁ ꯅꯦꯠꯋꯥꯛ꯫ ꯒꯥꯔꯤ ꯈꯥꯝꯐꯝ ꯂꯩꯇ꯭ꯔꯦ ꯍꯥꯏꯅ ꯍꯧꯖꯤꯛ ꯈꯣꯡꯅ ꯑꯣꯏꯅ ꯆꯪꯕ ꯇꯥꯔꯦꯅ ꯍꯥꯏꯔꯤ꯫ ꯑꯣ, ꯃꯌꯥꯝ ꯆꯪꯕ ꯌꯥꯏꯌꯦ꯫ ꯑꯣ, ꯑꯗꯣ ꯍꯥꯏꯔꯒꯀꯣ꯫ ꯑꯗꯣ ꯃꯣꯏ ꯒꯦꯠ ꯀꯥꯡꯕꯨꯁꯤꯡꯗ ꯍꯥꯏꯕꯤꯔꯣ꯫ ꯆꯪꯉꯤ, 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 ꯆꯪꯉꯤ꯫ ꯆꯪꯒꯗꯕꯅꯤ, ꯏꯃꯥ, ꯑꯩꯈꯣꯏꯗꯤ ꯀꯩꯗꯧ ꯆꯪꯉꯣꯏꯗꯣꯏꯅꯣ? ꯏꯆꯥꯒ ꯌꯥꯎꯗ꯭ꯔꯗꯤ ꯀꯩꯗꯧꯕꯩ ꯆꯪꯉꯣꯏꯗꯣꯏꯅꯣ? ꯃꯦꯗꯤꯌꯥ ꯆꯪꯉꯣꯏꯗꯕꯅꯦꯕ꯫ ꯄ꯭ꯔꯨꯐꯅꯦꯕ ꯃꯦꯗꯤꯌꯥꯅ꯫ ꯑꯩꯈꯣꯏ ꯅꯨꯄꯤ ꯆꯪꯍꯟꯗ꯭ꯔꯦ, ꯑꯩꯈꯣꯏ ꯑꯝꯇ ꯆꯪꯍꯟꯗ꯭ꯔꯤꯕꯣ ꯇꯥꯁꯦ? ꯌꯥꯏ, ꯚꯥꯏ, ꯂꯣꯟꯗꯣꯏꯅꯦ꯫ ꯆꯪꯒꯗꯕꯅꯦ꯫ ꯃꯤꯗꯤꯌꯥ ꯆꯪꯉꯤꯗꯣ ꯍꯨꯔꯥꯜꯂ ꯇꯧꯒꯦ ꯍꯥꯏꯔꯣ? ꯃꯤꯗꯤꯌꯥ ꯆꯪꯍꯟꯗ꯭ꯔꯦꯕ꯫ ꯑꯧ꯫ ꯍꯨꯔꯥꯜꯂꯒ ꯇꯧꯒꯦ ꯍꯥꯏꯔꯣ? ꯑꯉꯥꯡꯁꯤꯡ ꯆꯪꯍꯜꯂꯒꯦ, ꯑꯩꯈꯣꯏ ꯆꯪꯍꯟꯕꯤꯌꯣ꯫ ꯅꯨꯄꯤ ꯃꯤ ꯆꯪꯍꯟꯗ꯭ꯔꯕꯣ? ꯅꯨꯄꯤ ꯃꯤꯗꯤꯌꯥ ꯑꯃ ꯆꯪꯍꯟꯗꯦꯕ ꯃꯣꯏꯅ꯫ ꯑꯗꯨꯗꯤ ꯀꯥꯏ ꯌꯥꯔꯣꯏ, ꯌꯥꯔꯦ꯫ ꯃꯣꯏꯒꯤ ꯁꯤ ꯑꯩꯈꯣꯏ ꯁꯤꯗ ꯑꯃꯨꯛ ꯆꯪꯉꯗꯤ ꯆꯤꯡꯗ ꯃꯣꯏ ꯀꯩꯗꯧꯒꯦ ꯍꯥꯏꯅꯣ? ꯀꯩꯗꯧꯒꯦ ꯍꯥꯏꯅꯣꯕ? ꯌꯥꯔꯣꯏꯕ ꯑꯗꯨꯗꯤ꯫ ꯑꯩꯈꯣꯏ ꯁꯤꯗ, ꯑꯩꯈꯣꯏꯁꯨ ꯁꯦꯟꯁꯔ ꯇꯧꯔꯦ ꯍꯥꯏꯅ ꯇꯧꯔꯦ ꯍꯥꯏꯗꯣꯏꯅꯣ? ꯑꯗ ꯑꯩꯈꯣꯏ ꯎꯠꯍꯟꯗ꯭ꯔꯒꯗꯤ ꯃꯣꯏ ꯀꯩ ꯍꯥꯏꯗꯣꯏꯅꯣꯕ? ꯃꯥꯅꯤ꯫ ꯑꯉꯥꯡꯈꯩ ꯂꯣꯏ ꯆꯪꯍꯟꯗ꯭ꯔꯦ, ꯑꯩꯈꯣꯏ ꯆꯪꯍꯟꯗ꯭ꯔꯦ꯫ ꯂꯦꯞꯈꯤꯗꯣꯏꯅꯦ ꯑꯩꯈꯣꯏ꯫ ꯂꯦꯞꯄꯗꯣꯏꯅꯦ, ꯂꯦꯞꯄꯗꯣꯏꯅꯦ꯫ ꯈꯔ ꯂꯥꯎꯁꯤ, ꯈꯔ ꯂꯥꯎꯁꯤ, ꯆꯪꯅꯅꯕ꯫ ꯍꯥꯎ꯫ ꯆꯪꯒꯦ, ꯃꯣꯏ ꯃꯌꯥꯝ ꯍꯥꯟꯅ ꯀꯩ ꯀꯩꯅꯣ ꯈꯔ ꯇꯧꯕ ꯑꯣꯏꯔꯝꯒꯅꯤꯗ꯫ ꯀꯅꯥꯏ ꯃꯥꯡꯗ ꯕꯤꯁꯀꯨꯠ ꯂꯣꯏꯔꯦ? ꯃꯣꯏ ꯆꯪꯈ꯭ꯔ ꯑꯩꯈꯣꯏ ꯁꯤ ꯂꯩꯍꯧꯕꯁꯦ ꯑꯩꯈꯣꯏ ꯄꯥꯈꯠꯂꯦꯕ꯫ ꯃꯥꯅꯦ, ꯃꯥꯅꯦ, ꯑꯗꯨꯅ ꯑꯩꯈꯣꯏ ꯑꯁꯤ ꯄꯥꯈꯠꯂꯦꯕ꯫ ꯍꯥꯟꯅ ꯀꯔꯤ ꯍꯥꯏꯅꯔ ꯇꯧꯕꯅꯣꯕ? ꯄꯥꯈꯠꯂꯦꯕꯀꯣ? ꯑꯩꯈꯣꯏ ꯄꯥꯈꯠꯂꯦꯕ꯫ ꯏꯆꯥꯁꯤꯡ ꯆꯪꯈ꯭ꯔꯒ ꯑꯩꯈꯣꯏꯅ ꯃꯄꯥꯟ ꯂꯩꯍꯧꯕꯁꯦ ꯄꯥꯈꯠꯂꯦꯕ ꯑꯩꯈꯣꯏꯒꯤ꯫ ꯑꯩꯈꯣꯏ ꯄꯥꯈꯠꯂꯦꯕ꯫ ꯁꯤꯗ ꯆꯪꯉꯤꯕꯁꯦ ꯑꯩꯈꯣꯏ ꯆꯪꯍꯟꯕꯗ ꯁꯦꯀ꯭ꯌꯨꯔꯤꯇꯤ ꯃꯇꯤꯛ ꯆꯥ ꯂꯩꯌꯦꯕ꯫ ꯑꯩꯈꯣꯏꯅ ꯀꯔꯤ ꯆꯪꯗꯣꯔꯤꯒꯦꯕ? ꯑꯩꯈꯣꯏ ꯈꯥꯡꯕ ꯉꯝꯗꯦ ꯍꯥꯏꯕ꯫ ꯑꯗꯨꯅꯦ ꯍꯥꯏꯁꯦ꯫ ꯂꯧꯔꯗꯤ ꯂꯧꯔ ꯂꯥꯛꯑꯣꯏꯗ꯭ꯔꯣ? तमाम भाई के साथ में जो एलईडी लेडीज है ना, वो आ रखी थी, उनको नहीं जाना चाहिए, उन्होंने हंगामा किया। ꯈꯨꯠꯂꯥꯏꯒ ꯀꯩꯒ ꯑꯉꯥꯡꯁꯤꯡꯁꯦ ꯂꯣꯏ ꯄꯨꯁꯤꯟꯗꯅ ꯑꯩꯈꯣꯏ ꯃꯄꯥꯟꯗ ꯊꯝꯕꯁꯦ ꯀꯅꯥꯅ ꯉꯝꯗꯣꯏꯅꯣꯕ ꯑꯩꯈꯣꯏ? ꯀꯔꯤ ꯍꯥꯏꯔꯒ ꯀꯔꯝꯍꯥꯏꯅ ꯄꯨꯁꯤꯟꯗꯣꯏꯅꯣ? ꯉꯥꯛꯇ ꯇꯥꯕꯤꯌꯣ꯫ Hello, hello. ꯀꯅꯥꯒꯤꯅꯣ ꯇꯥꯒꯤꯁꯦ? ꯇꯥꯒꯤꯁꯦ꯫ ꯉꯥꯏꯈꯣ, ꯉꯥꯏꯈꯣ, ꯇꯥꯒꯤꯁꯦ, ꯉꯥꯏꯈꯣ꯫ ꯃꯩꯇꯩꯒꯤ ꯏꯃꯥ ꯈꯣꯟ ꯀꯟꯕꯤꯁꯤꯡꯗꯣ ꯅꯁꯥ ꯅꯊꯟꯗ ꯑꯩꯈꯣꯏ ꯂꯣꯒꯤ ꯃꯥꯌꯣꯛꯇ ꯂꯩꯖꯕ ꯅꯠꯇꯕꯅꯤꯅ ꯑꯩꯈꯣꯏ ꯃꯁꯦꯟ ꯌꯥꯃꯤꯟꯅꯁꯤ꯫ ꯏꯃꯥ ꯃꯌꯥꯝ ꯋꯥꯗꯅ ꯊꯝꯕꯤꯔꯛꯄ ꯈꯣꯟꯗꯣ ꯑꯗꯨ ꯉꯥꯛꯇꯪ ꯊꯥꯗꯕ ꯉꯥꯛꯇꯪ ꯉꯥꯏꯃꯤꯟꯅꯁꯤ ꯍꯥꯏꯕꯗꯤ ꯂꯣꯏ ꯆꯪꯒꯅꯦꯕ꯫ ꯃꯔꯛꯁꯤꯗꯅꯦ ꯃꯦꯗꯤꯌꯥꯁꯦ ꯑꯩꯈꯣꯏ ꯃꯦꯗꯤꯌꯥ ꯍꯥꯟꯅꯁꯨ ꯂꯩꯔꯦꯕ꯫ ꯃꯅꯨꯡꯗ ꯃꯦꯗꯤꯌꯥ ꯑꯝꯇ ꯂꯩꯇꯦ, ꯃꯦꯗꯤꯌꯥ ꯑꯝꯇ ꯂꯩꯇꯦ꯫ ꯃꯦꯗꯤꯌꯥ ꯂꯩꯇꯦ, ꯃꯅꯨꯡꯗ ꯃꯦꯗꯤꯌꯥ ꯂꯩꯇꯦ꯫ ꯌꯥꯝ ꯐꯖꯅ ꯂꯥꯛꯀꯅꯤ, ꯌꯥꯝ ꯐꯖꯅ ꯂꯥꯛꯀꯅꯤ꯫ ꯑꯩꯈꯣꯏꯅ ꯅꯣꯏꯕꯨ ꯊꯥꯒꯠꯄꯤꯔꯒ ꯅꯣꯏꯁꯨ ꯊꯥꯒꯠꯂꯁꯤꯔꯣ? ꯈꯨꯠꯂꯥꯏꯅ ꯀꯣꯟꯅꯅꯤ ꯆꯥꯕ ꯄꯨꯁꯟꯕ ꯉꯝꯗꯦ ꯑꯩꯈꯣꯏ ꯃꯄꯥꯟꯗ ꯂꯩꯔꯦ꯫ ꯀꯅꯥ ꯉꯝꯗꯣꯏꯅꯣ? ꯅꯣꯏ ꯉꯝꯗꯣꯏꯔꯕ? ꯃꯣꯏ ꯊꯣꯛꯂꯛꯑꯒ ꯄꯨꯊꯤꯡꯕꯤꯒꯦ ꯁꯤꯗ꯫ ꯒꯥꯔꯤ ꯂꯣꯏ ꯂꯩꯔꯦ, ꯒꯥꯔꯤ ꯂꯣꯏ ꯂꯩꯔꯦ꯫ ꯁꯦꯟꯇꯔꯗꯒꯤ ꯂꯩꯔꯛꯄ ꯃꯥꯒꯤ ꯀꯩꯅꯣ ꯈꯔ ꯇꯧꯕꯇꯕꯨ ꯆꯪꯒꯅꯤ ꯍꯥꯏꯕ, ꯆꯪꯒꯅꯤ ꯍꯥꯏꯕ꯫ ꯃꯣꯏꯅꯅꯦ ꯍꯥꯏꯔꯤꯁꯤꯅꯀꯣ, ꯃꯣꯏꯅ ꯃꯣꯏ ꯑꯁꯣꯝꯗ ꯐꯣꯇꯣ ꯁꯨꯠ ꯇꯧꯔꯦ ꯍꯥꯏꯅ ꯂꯩꯈꯤꯕ ꯃꯅꯨꯡꯗ꯫ ꯂꯩꯇꯦ, ꯂꯩꯇꯦ꯫ ꯈꯪꯗꯦ, ꯑꯩꯈꯣꯏ ꯁ꯭ꯋꯥꯏꯗ ꯉꯥꯛꯇ ꯂꯩꯁꯦ꯫ ꯃꯣꯏꯅ ꯁꯤꯗꯩꯁꯤꯗ ꯃꯣꯏꯅ ꯍꯥꯏꯔꯛꯄ ꯔꯤꯄꯣꯔꯠꯇꯣ ꯃꯣꯏꯅ ꯅꯝꯒꯗꯕ꯫ ꯃꯅꯨꯡꯗ ꯔꯤꯄꯣꯔꯠ꯫ ꯃꯥꯅꯦ, ꯃꯥꯅꯦ꯫ ꯑꯗꯨꯗꯤ ꯑꯩꯈꯣꯏ ꯃꯦꯗꯤꯌꯥ ꯆꯪꯒꯗꯣꯏꯁꯤ ꯃꯔꯝ ꯀꯔꯤꯒꯤꯅꯣ? ꯑꯥꯏ ꯀꯥꯔꯗ ꯂꯧꯊꯣꯛꯅꯔꯒ ꯆꯪꯅꯈꯣꯕ꯫ ꯍꯜꯂꯣ꯫ ꯑꯥꯏ ꯀꯥꯔꯗ ꯂꯧꯊꯣꯛꯑꯒ ꯂꯣꯟꯅ ꯆꯪꯕ꯫ ꯃꯦꯗꯤꯌꯥ ꯆꯪꯍꯟꯗꯕ ꯌꯥꯔꯣꯏ꯫ ꯃꯦꯗꯤꯌꯥ ꯆꯪꯍꯟꯗꯕ ꯌꯥꯔꯣꯏ꯫ ꯃꯦꯗꯤꯌꯥ ꯆꯪꯍꯜꯂꯣꯏꯗꯣꯏꯁꯤ ꯀꯔꯤꯒꯤ ꯃꯔꯝꯗꯤ ꯂꯩꯇꯦ꯫ ꯆꯪꯉꯣ, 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 ꯏꯅꯦ꯫ ꯂꯥꯛꯑꯣ, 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 ꯂꯥꯛꯑꯣ꯫ ꯂꯥꯛꯑꯣ, ꯂꯥꯛꯑꯣ, ꯂꯥꯛꯑꯣ꯫ ꯍꯥꯎ꯫ ꯌꯥꯗ꯭ꯔꯤꯕꯣ? ꯃꯤꯅ ꯌꯥꯗ꯭ꯔꯤꯕꯣ? ꯑꯩꯈꯣꯏ ꯌꯥꯗ꯭ꯔꯤꯌꯦ꯫ ꯈꯪꯗꯦ, ꯑꯩꯈꯣꯏꯒꯤ ꯁꯥꯔ ꯏꯉꯣꯆꯥꯅ ꯆꯪꯕ ꯌꯥꯗꯦ ꯍꯥꯏ꯫ ꯏꯁꯤꯡꯒꯤ ꯇꯧꯅꯤ ꯌꯥꯗꯦ꯫ ꯅꯨꯄꯤꯁꯤꯡ ꯑꯣꯏꯔꯗꯤ ꯌꯥꯅꯤ꯫ ꯑꯣ, ꯇꯥꯁꯤꯔꯥ? ꯂꯥꯛꯄ ꯍꯧꯔꯦ, ꯃꯦꯗꯤꯌꯥ ꯆꯪꯍꯜꯂꯣꯏꯅ ꯇꯧꯅ ꯑꯩꯈꯣꯏ ꯃꯦꯗꯤꯌꯥ ꯆꯪꯍꯟꯗꯕꯒꯤ ꯃꯔꯝ ꯄꯨꯂꯤꯁꯅ ꯑꯝꯇ ꯁꯦꯡꯗꯣꯛꯄꯤꯌꯨ ꯍꯥꯟꯅ꯫ ꯁꯤꯗꯤ ꯄꯕ꯭ꯂꯤꯛ ꯆꯪꯍꯜꯂꯒ ꯃꯦꯗꯤꯌꯥ ꯆꯪꯍꯟꯗꯕꯒꯤ ꯍꯟꯗꯛꯇꯤ ꯁꯦꯔꯥꯟ ꯇꯨꯔꯥꯟ ꯍꯥꯄꯛꯄꯗ ꯁꯥꯎꯅꯔꯣꯏꯁꯤꯀꯣ꯫ ꯑꯩ ꯍꯥꯟꯅ ꯍꯥꯏꯍꯧꯔꯤꯁꯤꯅꯦ꯫ ꯃꯌꯥꯝ ꯍꯧꯖꯤꯛ ꯀꯟꯅ ꯆꯪꯉꯤ꯫ ꯑꯩꯒꯤ ꯀꯦꯃꯦꯔꯥꯅꯤ, RCꯗ ꯐꯣꯟ ꯇꯧꯕꯤꯔꯣ, RCꯗ꯫ ꯑꯩꯒꯤ ꯀꯦꯃꯦꯔꯥ꯫ ꯃꯦꯗꯤꯌꯥꯗꯤ ꯆꯪꯍꯟꯗ꯭ꯔꯦ, ꯑꯗꯨꯒ ꯑꯇꯣꯞꯄ ꯃꯌꯥꯝ ꯆꯪꯍꯟꯈ꯭ꯔꯦ꯫ ꯑꯩꯈꯣꯏ ꯚꯥꯞ ꯇꯥꯗꯦ꯫ ꯀꯟꯅ ꯇꯛꯅꯔꯤ꯫ RCꯅ ꯐꯣꯟꯅ ꯀꯥꯞꯄꯤꯕ ꯂꯪꯅꯕ꯫ ꯍꯣꯏ, ꯍꯣꯏ, ꯍꯣꯏ꯫ ꯍꯣꯏ, ꯍꯣꯏ꯫ ꯃꯣꯕꯥꯏꯜ ꯁ꯭ꯋꯤꯆ ꯑꯣꯐ ꯇꯧꯅꯔꯀꯥꯟꯗ ꯃꯅꯨꯡꯗ ꯐꯣꯇꯣꯒ꯭ꯔꯥꯐꯤ ꯑꯃꯗꯤ ꯀꯩꯅꯣ ꯌꯥꯗꯦꯅ ꯍꯥꯏ꯫ ꯑꯩꯈꯣꯏꯒꯤ ꯐꯣꯇꯣ ꯅꯝꯕ, ꯀꯦꯃꯦꯔꯥ ꯅꯝꯕ ꯑꯃ ꯌꯥꯗꯦ ꯍꯥꯏ꯫ ꯂꯣꯏ ꯆꯪꯈ꯭ꯔꯦ ꯃꯌꯥꯝ ꯍꯧꯖꯤꯛ꯫ ꯄꯥꯝꯕꯤꯁꯤꯡꯅ ꯃꯄꯥꯟ ꯂꯩꯍꯧꯔꯕ ꯑꯗꯨꯒ? ꯑꯩꯈꯣꯏ ꯁꯤꯗ ꯀꯃꯥꯏꯅ ꯌꯥꯗꯣꯏꯅꯣ? ꯍꯥ? ꯒꯕꯔꯅꯔꯒ ꯇꯥꯔꯦ ꯑꯗꯨꯗꯤ, ꯑꯣꯖꯥ꯫ ꯑꯗꯨꯅꯦ꯫ ꯄꯨꯂꯤꯁꯀꯤ ꯀꯩꯁꯨ ꯀꯤ, ꯃꯊꯤꯁꯨ ꯀꯤ ꯇꯥꯔꯦ꯫ ꯀꯩꯁꯨ ꯀꯤ, ꯃꯊꯤꯁꯨ ꯀꯤ꯫ ꯏꯟꯗꯤꯌꯥꯁꯦ꯫ ꯃꯦꯗꯤꯌꯥ ꯆꯪꯍꯟꯗꯦꯕ꯫ ꯑꯗꯨꯅ ꯑꯩꯈꯣꯏ ꯍꯧꯖꯤꯛ ꯂꯩꯔꯤꯕ ꯄꯥꯎꯃꯤ ꯇꯤꯝ ꯃꯌꯥꯝꯁꯤ ꯃꯄꯥꯟꯗ ꯂꯣꯏꯅꯃꯛ ꯂꯩꯔꯤ ꯍꯧꯖꯤꯛ꯫ ꯁꯤꯗꯩꯁꯤꯗ ꯃꯅꯨꯡꯗ ꯆꯪꯍꯟꯗ꯭ꯔꯦ꯫ ꯑꯗꯨꯅ ꯃꯅꯨꯡꯗ ꯀꯩ ꯇꯧꯔꯒꯦ ꯍꯥꯏꯕꯁꯨ ꯈꯪꯕ ꯉꯝꯗꯦ ꯍꯧꯖꯤꯛꯁꯦ꯫ ꯑꯩꯈꯣꯏꯒꯤ ꯒꯦꯠ ꯆꯤꯡꯊꯈ꯭ꯔꯦ꯫ ꯃꯌꯥꯝ ꯂꯣꯏ ꯄꯨꯁꯤꯟꯈ꯭ꯔꯦ ꯃꯅꯨꯡꯗ꯫ ꯈꯨꯠꯂꯥꯏ ꯌꯥꯎꯈ꯭ꯔꯦ, ꯑꯔꯥꯝꯕꯥꯏ ꯀꯥꯡꯕꯨ ꯌꯥꯎꯈ꯭ꯔꯦ꯫ ꯑꯗꯨꯒ ꯑꯩꯈꯣꯏꯒꯤ ꯃꯦꯗꯤꯌꯥꯅ ꯃꯅꯨꯡꯗ ꯀꯩ ꯇꯧꯔꯒꯦ ꯍꯥꯏꯕꯁꯦ ꯑꯩꯈꯣꯏꯅ ꯐꯅꯌꯥꯝꯅ ꯀꯟꯅ ꯍꯥꯏꯖꯔꯕꯁꯨ, ꯑꯩꯈꯣꯏꯒꯤ ꯄꯨꯂꯤꯁꯀꯤ ꯃꯥꯏꯀꯩꯗꯒꯤ ꯃꯈꯣꯏꯒꯤ ꯍꯥꯌꯔ ꯑꯣꯊꯣꯔꯤꯇꯤꯁ ꯀꯟꯇꯦꯛ ꯇꯧꯕꯤꯌꯣꯅ ꯍꯥꯏ꯫ ꯑꯗꯨꯅ ꯗꯦꯃꯣꯀ꯭ꯔꯦꯁꯤ ꯍꯥꯏꯕꯁꯦ ꯂꯩꯇꯕꯒꯨꯝꯕꯅꯤ, ꯆꯞ ꯃꯥꯟꯅꯔꯦ ꯍꯧꯖꯤꯛꯁꯦ ꯑꯩꯈꯣꯏꯒꯤ PR ꯃꯅꯨꯡꯁꯤꯗ꯫ ꯑꯍꯥꯟꯕ ꯅꯠꯇ꯭ꯔꯣ ꯑꯩꯈꯣꯏꯒꯤ ꯃꯦꯗꯤꯌꯥ ꯆꯪꯍꯟꯗꯣꯏꯁꯤꯕꯣ? ꯑꯍꯥꯟꯕ ꯅꯠꯇ꯭ꯔꯕ? ꯑꯩꯈꯣꯏꯁꯨ ꯀꯦꯃꯦꯔꯥ ꯃꯌꯥꯝ ꯁꯦꯟ ꯇꯧꯊꯣꯛꯑꯁꯤꯔꯣ? ꯀꯣꯂꯣꯝꯒ꯫ ꯃꯦꯗꯤꯌꯥꯅ ꯍꯥꯏꯔꯝꯗꯕꯤꯗ꯫ ꯁꯤꯒꯨꯝꯕꯁꯨ ꯇꯝꯄꯥꯛꯇ ꯂꯩꯔꯤꯕ ꯚꯣꯂꯨꯟꯇꯤꯌꯔꯁꯤꯡꯅ ꯄꯥꯏꯔꯝꯕ ꯈꯨꯠꯁꯨ ꯈꯨꯠꯂꯥꯏꯁꯤꯡ ꯑꯁꯤ ꯄꯤꯈꯠꯂꯀꯥꯟꯗ ꯃꯅꯤꯄꯨꯔꯗ ꯊꯣꯛꯂꯤꯕ ꯇꯪꯗꯨ ꯂꯩꯇꯥꯗꯕ ꯏꯔꯥꯡ ꯑꯁꯤ ꯁꯥꯟꯇꯤ ꯑꯣꯏꯅ ꯄꯨꯔꯛꯄ ꯉꯝꯒꯗꯕ꯭ꯔꯥ, ꯉꯝꯗꯧꯔꯤꯕ꯭ꯔꯥ ꯍꯥꯏꯕꯗꯨ ꯃꯤꯌꯥꯝꯅ ꯋꯥꯍꯪ ꯑꯣꯏꯅ ꯍꯪꯗꯣꯛꯄꯤ꯫ ꯃꯈꯥ ꯇꯥꯕ ꯍꯣꯔꯦꯟ ꯉꯥꯛꯇꯪ ꯂꯩꯔꯀꯥꯟꯗ ꯃꯌꯥꯝꯅ ꯑꯩꯈꯣꯏ ꯀꯩ ꯇꯧꯔꯤꯒꯦ ꯍꯥꯏꯕꯁꯦ ꯑꯃꯨꯛ ꯑꯞꯗꯦꯠ ꯇꯧꯖꯔꯛꯀꯦ꯫ ꯌꯦꯡꯕꯤꯔꯤꯕ ꯄꯨꯝꯅꯃꯛꯄꯨ ꯊꯥꯒꯠꯆꯔꯤ꯫